ꯁꯣꯁꯤꯌꯦꯜ ꯃꯦꯗꯤꯌꯥꯗ ꯅꯥꯐꯤ ꯃꯔꯣꯟ ꯃꯊꯣꯡ ꯃꯔꯣꯟ ꯈꯪꯗꯅ ꯍꯦꯛ ꯊꯥꯒꯠꯂꯛꯑꯕ, ꯍꯦꯛ ꯊꯥꯒꯠꯂꯛꯑꯕ, ꯁ꯭ꯀ꯭ꯔꯤꯟꯁꯣꯠ ꯂꯧꯔꯅꯤ, ꯚꯤꯗꯤꯑꯣ ꯁꯦꯝꯕꯤꯔꯅꯤ꯫ ꯁꯤꯗꯩꯗ ꯋꯥꯔꯧ ꯌꯥꯗꯦ, ꯅꯣꯏ ꯄꯥꯝꯖꯕꯗꯣ ꯇꯧꯕꯤꯕꯅꯤ꯫ ꯁꯃꯥꯖꯁꯤꯗ ꯅꯣꯏꯅ ꯀꯌꯥꯃꯨꯛ ꯌꯥꯝꯅ ꯅꯣꯏ ꯈꯔ ꯊꯣꯛꯂꯛꯑꯒ ꯂꯩꯔꯤꯕ ꯈꯨꯟꯅꯥꯏꯁꯤꯗ ꯂꯩꯔꯤꯕ ꯅꯨꯄꯤꯁꯤꯡꯁꯦ ꯀꯌꯥꯝ ꯌꯥꯝ ꯆꯦꯟꯊꯩ ꯅꯣꯏ ꯅꯁꯥ ꯅꯁꯥꯅ ꯈꯪꯗꯦꯕ꯫ ꯅꯣꯏꯗꯧꯅ ꯂꯣꯏ ꯎꯈꯤꯅꯦꯕ ꯃꯤꯇꯣꯞ ꯃꯤꯌꯥꯟ ꯆꯥꯁꯤꯡꯁꯤꯅ꯫ ꯐꯤꯔꯣꯟ ꯃꯊꯣꯡ ꯃꯔꯣꯟ ꯈꯪꯗ꯭ꯔꯒ ꯃꯇꯠ ꯃꯇꯥ ꯁꯦꯠꯂꯒ ꯆꯥꯎꯈꯠꯄ ꯑꯣꯏꯇꯥꯔꯒꯗꯤ ꯍꯦꯟꯅ ꯆꯥꯎꯈꯠꯅꯕ, ꯍꯦꯟꯅ ꯆꯥꯎꯈꯠꯅꯕ ꯁꯦꯠꯇꯨꯅ ꯆꯠꯂꯁꯦꯕ꯫ ꯑꯩꯈꯣꯏ ꯏꯀꯥꯏ ꯈꯨꯝꯅꯖꯔꯤ꯫ ꯁꯤ ꯊꯝꯖꯒꯗꯧꯔꯤꯕ ꯋꯥꯐꯝꯁꯦ, ꯊꯝꯖꯒꯗꯧꯔꯤꯕ ꯋꯥꯐꯝꯁꯤ, ꯋꯥꯐꯝꯁꯤꯗ ꯌꯥꯎꯔꯤꯕ, ꯃꯦꯟꯁꯟ ꯇꯧꯔꯤꯕ ꯃꯤꯁꯤꯡꯁꯦ ꯃꯣꯏ ꯃꯁꯥ ꯃꯁꯥ ꯌꯧꯅꯕ ꯑꯃꯨꯛꯇꯪ ꯁꯤꯌꯥꯔ ꯇꯧꯕꯤꯅꯕ ꯅꯣꯂꯨꯛꯆꯔꯤ꯫ ꯏꯁꯥꯒꯤ ꯄꯥꯔꯁꯣꯅꯦꯂꯤꯇꯤ ꯋꯥꯡꯈꯠꯅꯕꯒꯤ ꯅꯠꯆꯗꯦ, ꯏꯔꯩꯕꯥꯛ ꯏꯔꯝꯗꯝꯁꯦ ꯃꯥꯡꯈꯤꯗꯧꯔꯦ ꯍꯥꯏꯕꯒꯤ ꯀꯩꯒꯨꯝꯕ ꯋꯥꯐꯝ ꯈꯛꯇꯪ ꯍꯥꯏꯖꯅꯤꯡꯗꯅ ꯇꯧꯖꯕꯅꯤ꯫ ꯁꯤꯗꯩꯗ ꯏꯁꯥꯒꯤ ꯄꯥꯔꯁꯣꯅꯦꯂꯤꯇꯤ ꯋꯥꯡꯅꯕꯅꯦꯅ ꯀꯔꯤꯝ ꯈꯟꯕꯤꯒꯅꯨ ꯃꯌꯥꯝ꯫ ꯁꯤ ꯑꯃꯨꯛꯇꯪ ꯁꯤꯌꯥꯔ ꯇꯧꯕꯤꯅꯕ ꯅꯣꯂꯨꯛꯆꯔꯤ꯫ ꯁꯣꯁꯤꯌꯦꯜ ꯃꯦꯗꯤꯌꯥꯗ ꯋꯥꯌꯥꯝ ꯉꯥꯡꯕ, ꯋꯥꯖꯥꯎ ꯉꯥꯡꯕ ꯁꯨꯝ ꯇꯥꯒꯗ꯭ꯔꯥꯅ ꯇꯨꯃꯤꯟ ꯁꯨꯝ ꯂꯩꯔꯝꯕꯅꯦ ꯍꯥꯏꯇꯥꯔꯦ꯫ ꯑꯗꯨ ꯌꯦꯡ ꯉꯝꯃꯛꯇꯕꯗꯒꯤ ꯊꯥꯒꯠꯆꯔꯦ꯫ ꯂꯣꯏꯐꯥꯎꯗꯪ ꯃꯤꯠꯌꯦꯡ ꯇꯥꯕꯤꯅꯕ ꯏꯆꯤꯟ ꯏꯅꯥꯎꯁꯤꯡꯗ ꯅꯣꯂꯨꯛꯆꯔꯤ꯫ ꯊꯝꯖꯔꯤꯕ ꯋꯥꯐꯝ ꯇꯣꯄꯤꯛꯇꯤ ꯑꯇꯩ ꯅꯠꯇꯦ꯫ ꯍꯧꯖꯤꯛ ꯅꯥꯀꯟ ꯅꯥꯝ ꯑꯃꯗꯅ, ꯅꯥꯀꯟ ꯅꯥꯝ ꯑꯃꯗꯅ ꯑꯩꯈꯣꯏ ꯏꯔꯩꯕꯥꯛꯁꯤ ꯃꯥꯡꯈꯤꯕ ꯇꯥꯔꯦ, ꯇꯥꯈꯤꯕ ꯇꯥꯔꯦ, ꯂꯣꯏꯈꯤꯕ ꯇꯥꯔꯦꯅ ꯈꯔ ꯑꯃꯅ ꯄꯪꯆꯣꯡꯗ ꯆꯣꯡꯗꯅ ꯄꯪꯍꯣꯠꯇ ꯍꯣꯠꯅꯕ ꯍꯥꯏꯕ ꯇꯥꯔꯦ꯫ ꯑꯗꯣ ꯈꯔ ꯑꯃꯅ ꯁꯣꯁꯤꯌꯦꯜ ꯃꯦꯗꯤꯌꯥꯁꯤꯗ ꯑꯩꯈꯣꯏ ꯏꯆꯜ ꯏꯆꯦ ꯑꯣꯏꯕꯤꯁꯤꯡꯁꯦ ꯃꯨꯟꯅ ꯇꯥꯎꯀꯣ, ꯌꯥꯝ ꯃꯨꯟꯅ ꯇꯥꯎꯀꯣꯁꯦ꯫ ꯅꯥꯐꯤ ꯅꯔꯣꯟ ꯃꯊꯣꯡ ꯃꯔꯝ ꯈꯪꯗꯈꯩ, ꯅꯥꯐꯤ ꯅꯔꯣꯟ ꯃꯊꯣꯡ ꯃꯔꯝ ꯈꯪꯗꯈꯩ ꯐꯤꯖꯦꯠ ꯐꯤꯒꯥꯏ ꯈꯔ ꯁꯦꯠꯂ ꯄꯪꯆꯣꯡꯗ ꯆꯣꯡꯉꯤꯗꯣ ꯀꯔꯤꯒꯤꯅꯣ ꯑꯗꯨꯗꯣ? ꯅꯣꯏ ꯄꯦꯖ ꯑꯃꯗꯤ ꯍꯥꯡꯖꯜꯂꯨꯕ, ꯄꯦꯖꯇꯣ ꯍꯥꯡꯉꯒ ꯇꯧꯅꯤꯡꯉꯥꯏꯗꯤ ꯂꯩꯇꯕ, ꯊꯥꯒꯠꯅꯤꯡꯉꯥꯏꯗꯤ ꯂꯩꯇꯕ, ꯅꯠꯇ꯭ꯔꯣ? ꯑꯗꯨꯅ ꯀꯩꯗꯧꯁꯤꯒꯦ ꯈꯟꯕꯗ ꯑꯩꯈꯣꯏꯒꯤ ꯅꯁꯥꯒꯤ ꯏꯖꯠ ꯑꯗꯨ ꯑꯗꯥꯒ ꯈꯜꯂꯛꯇꯕꯤꯅꯦꯕ꯫ ꯄꯦꯖꯇꯣ ꯍꯥꯡꯉꯗꯤꯅꯦ, ꯃꯌꯥꯝꯅ ꯌꯦꯡꯅꯤꯡꯅꯕꯗꯤꯅꯦ, ꯇꯥꯛꯄꯤꯒꯦ ꯂꯥꯛꯑꯣ, ꯈꯪꯗ꯭ꯔꯗꯤ꯫ ꯅꯁꯥꯒꯤ ꯄꯥꯔꯁꯣꯅꯦꯂꯤꯇꯤꯁꯨ ꯑꯥ ꯌꯧꯅ ꯋꯥꯡꯈꯠꯀꯅꯤ, ꯃꯤꯒꯤ ꯔꯦꯁꯄꯦꯛꯁꯨ ꯐꯪꯒꯅꯤ, ꯅꯔꯩꯕꯥꯛ ꯅꯔꯝꯗꯝꯁꯤꯅꯁꯨ ꯁꯤꯡꯊꯥꯒꯅꯤ꯫ ꯅꯪ ꯊꯥꯒꯠꯂꯤꯕ ꯚꯤꯗꯤꯑꯣꯗꯣ ꯑꯗꯨꯁꯨ ꯃꯤ ꯂꯥꯛꯇꯩ ꯇꯥꯗꯅ ꯌꯦꯡꯍꯟꯒꯦꯕ꯫ ꯇꯥꯛꯄꯤꯒꯦ ꯂꯥꯛꯑꯣ꯫ ꯅꯁꯥꯒꯤ ꯏꯖꯠ ꯌꯣꯟꯗꯧ ꯁꯔꯨꯛꯄꯨꯗꯤ꯫ ꯐꯣꯟꯁꯦ ꯊꯛ ꯄꯥꯏꯕꯗ ꯏꯆꯥ ꯏꯁꯨꯒꯤ ꯃꯃꯥꯡꯗ ꯐꯣꯟꯁꯦ ꯄꯥꯏꯕ ꯉꯝꯗ꯭ꯔꯦꯕ꯫ ꯑꯇꯣꯞꯄ ꯐꯣꯔꯦꯟꯒꯤ ꯅꯠꯇ꯭ꯔꯒ ꯃꯤꯇꯣꯞ ꯃꯤꯌꯥꯟꯆꯥꯁꯤꯡꯒꯤ, ꯑꯗꯒꯤ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯒꯤ ꯍꯥꯏꯕ ꯇꯥꯔꯦ, ꯑꯗꯨꯒꯨꯝꯕꯗꯨꯗꯤ ꯈꯔ ꯑꯩꯈꯣꯏꯒꯤ ꯃꯌꯥꯡꯅꯤ ꯑꯗꯨꯅꯦꯅ ꯈꯟꯗꯣꯛꯑꯒ ꯐꯣꯟꯁꯦ ꯁ꯭ꯀ꯭ꯔꯣꯜ ꯇꯧꯔꯒ ꯐꯠ ꯐꯠ ꯂꯧꯅ ꯆꯤꯡꯈꯠꯂꯝꯃꯦꯕꯀꯣ꯫ ꯑꯩꯈꯣꯏꯒꯤ ꯑꯃ ꯌꯥꯝ ꯀꯟꯅ ꯇꯧꯈꯠꯂꯛꯏꯕꯁꯦ, ꯈꯨꯖꯤꯟ ꯃꯃꯥꯏ ꯑꯃꯨꯛꯇꯪ ꯄꯥꯛꯄ ꯃꯐꯝꯁꯤꯗ ꯑꯗꯨꯃꯥꯏꯅ ꯇꯧꯔꯤꯗꯨꯕꯨ ꯅꯃꯥꯏꯗꯣ ꯏꯀꯥꯏꯗꯕ꯭ꯔꯣ? ꯅꯃꯥꯏꯁꯤꯡꯗꯣ ꯀꯥꯏ ꯄꯥꯟꯒꯦꯕ? ꯅꯣꯏ ꯅꯍꯥ ꯑꯣꯏꯔꯤ, ꯍꯧꯖꯤꯛ ꯅꯍꯥ ꯑꯣꯏꯔꯤ, ꯑꯉꯥꯡ ꯑꯣꯏꯔꯤ, ꯇꯧꯖꯔꯤꯅꯦꯅ ꯇꯧꯖꯔꯤꯗꯣ ꯑꯗꯨ ꯑꯗꯨꯝ ꯂꯩꯍꯧꯒꯅꯦꯕꯀꯣ꯫ ꯀꯅꯥꯒꯨꯝꯕꯅ ꯗꯥꯎꯟꯂꯣꯗ ꯇꯧꯔꯒ ꯅꯠꯇ꯭ꯔꯒ ꯁꯦꯚ ꯇꯧꯔꯒ ꯑꯗꯨꯝ ꯊꯝꯍꯧꯔꯦ ꯈꯜꯂꯣ꯫ ꯅꯣꯏ ꯅꯆꯥ ꯅꯁꯨ ꯆꯥꯎꯔꯀꯥꯟꯗ ꯅꯆꯥ ꯅꯁꯨꯁꯤꯡꯗꯨꯅ ꯍꯌꯦꯡ ꯑꯁꯤ ꯑꯩꯈꯣꯏ ꯃꯥꯅꯦ ꯀꯥꯏꯅ ꯍꯥꯏꯕꯗ ꯅꯃꯥꯏꯗꯨ ꯇꯤꯟ ꯆꯨꯖꯅꯤ, ꯈꯣꯡꯄꯥꯛ ꯀꯥꯎꯁꯟꯅꯤꯡꯉꯣꯏꯗ꯭ꯔꯣ ꯅꯃꯥꯏꯗꯨꯗ? ꯑꯗꯨꯒꯨꯝꯕ ꯃꯌꯥꯝꯗꯨ ꯎꯕꯗ ꯍꯧꯖꯤꯛꯀꯥꯟꯒꯤ ꯃꯄꯨꯛꯅꯤꯡ ꯋꯥꯔꯛꯄ ꯉꯝꯗꯕ ꯅꯨꯄꯥ ꯃꯌꯥꯝ ꯑꯃꯅ ꯅꯣꯏꯅ ꯂꯥꯡꯗꯣ ꯊꯥꯛꯎꯔꯕꯅꯤꯅ ꯍꯥꯏꯇꯥꯔꯦ꯫ ꯅꯣꯏꯒꯨꯝꯕ ꯉꯥꯛꯇ ꯑꯣꯏꯔꯕꯣꯏ ꯅꯤꯡꯗꯅ ꯅꯨꯄꯤꯁꯤꯡꯁꯤꯒꯤ ꯃꯤꯒꯤ ꯄ꯭ꯔꯣꯐꯥꯏꯜ ꯂꯣꯛ ꯂꯩꯇꯕ, ꯑꯗꯒꯤ ꯏꯟꯕꯣꯛꯁꯇ ꯆꯪ ꯆꯪꯗꯅ ꯃꯦꯁꯦꯖ ꯊꯥꯖꯜꯂꯦꯕ ꯅꯨꯡꯗꯥꯡꯁꯦ꯫ ꯀꯥꯏꯍꯧꯔꯤꯕ꯫ ꯌꯨꯝꯒꯤ ꯅꯨꯄꯤ ꯑꯉꯥꯡꯗꯐꯥꯎ ꯂꯥꯛꯑꯦꯕꯀꯣ ꯑꯗꯨꯝꯕ ꯃꯦꯁꯦꯖꯇꯣ꯫ ꯅꯣꯏ ꯅꯃꯥꯏꯗꯣ ꯄꯥꯟꯗ꯭ꯔꯕ? ꯅꯨꯄꯥ ꯅꯣꯏꯁꯨꯅꯦ, ꯅꯨꯄꯥ ꯅꯣꯏꯁꯨ ꯅꯨꯄꯤ ꯑꯉꯥꯡꯁꯤꯡꯗꯨꯅ ꯑꯗꯨꯒꯨꯝꯕ ꯐꯣꯇꯣ ꯚꯤꯗꯤꯑꯣꯗꯣ ꯊꯥꯒꯠꯂꯛꯑꯦꯅꯅꯦ, ꯅꯆꯟ ꯅꯆꯦ ꯉꯥꯛꯇꯅꯦꯀꯣ꯫ ꯑꯗꯣ ꯐꯠꯇꯕ ꯆꯠꯈꯤ ꯇꯥꯔꯒꯁꯨ ꯋꯥꯔꯛ ꯋꯥꯇꯦꯝꯗꯅ ꯇꯧꯅꯕ ꯍꯣꯠꯅꯒꯗꯕꯅꯤ꯫ ꯑꯗꯨꯗꯩꯗ ꯍꯦꯟꯅ ꯍꯦꯗꯣꯡꯗꯅ ꯃꯁꯤꯗꯩꯗ ꯑꯩꯈꯣꯏꯒꯤ ꯃꯊꯣꯏ ꯍꯥꯞꯆꯤꯟꯗꯅ ꯑꯩꯈꯣꯏꯒꯤ ꯐꯣꯟ ꯅꯝꯕꯔ ꯄꯤꯔꯛꯎ, ꯑꯗꯒꯤ ꯀꯃꯦꯟꯗꯒ ꯌꯥꯎꯔꯤ ꯃꯌꯥꯝꯗꯣ ꯌꯦꯡꯉꯨꯅꯦ꯫ ꯅꯣꯏ ꯅꯃꯥꯏꯗꯣ ꯀꯗꯥꯏ ꯄꯥꯟꯒꯦꯕ? ꯑꯩꯈꯣꯏꯅ ꯁꯨꯃꯥꯏꯅ ꯉꯥꯡꯉꯨꯔꯒ ꯑꯩꯈꯣꯏꯒꯤ ꯆꯥꯎꯈꯠꯇꯕ, ꯑꯩꯈꯣꯏꯒꯤ ꯃꯄꯥꯟ ꯊꯣꯛꯇꯕ ꯃꯤ ꯑꯣꯏꯅꯅꯦꯕ ꯅꯣꯏꯅ ꯈꯜꯂꯤꯁꯦ, ꯅꯠꯇ꯭ꯔꯣ? ꯃꯐꯤ ꯃꯔꯣꯟ ꯃꯊꯣꯡ ꯃꯔꯝ ꯈꯪꯗ꯭ꯔꯒ ꯆꯥꯎꯈꯠꯄ ꯑꯣꯏꯇꯥꯔꯒꯗꯤ ꯃꯅꯤꯄꯨꯔꯁꯦ ꯆꯥꯎꯈꯠꯇꯕꯁꯨ ꯀꯨꯏꯔꯦ, ꯆꯥꯎꯈꯠꯂꯛꯇꯕꯁꯦ ꯌꯥꯝ ꯀꯨꯏꯔꯦ ꯍꯥꯏꯇꯥꯔꯦꯅꯦ꯫ ꯆꯥꯎꯈꯠꯀꯗꯕꯁꯨ ꯄꯥꯛ ꯃꯥꯟꯗ꯭ꯔꯦ꯫ ꯐꯤꯗꯠ ꯐꯤꯒꯥꯏ ꯁꯦꯠꯂꯒ ꯆꯥꯎꯈꯠꯄ ꯑꯣꯏꯇꯥꯔꯒꯗꯤ ꯍꯦꯟꯅ ꯆꯥꯎꯈꯠꯅꯕ ꯀꯩꯗꯧꯅꯤꯒꯦ? ꯑꯩꯈꯣꯏ ꯂꯣꯏ ꯊꯣꯛꯇꯣꯛꯑ ꯆꯠꯂꯁꯤ ꯀꯩꯅꯣ꯫ ꯇꯧꯅꯨ, ꯃꯦꯟ ꯃꯥꯟ ꯇꯥꯗꯕ ꯊꯕꯛ ꯇꯧꯅꯨ꯫ ꯅꯣꯏ ꯅꯆꯥ ꯅꯁꯨꯁꯤꯡ, ꯅꯆꯥ ꯅꯁꯨ ꯌꯥꯎꯔꯛꯀꯅꯦꯕ, ꯌꯥꯎꯔꯣꯏꯗ꯭ꯔꯣ? ꯃꯧꯁꯤꯡꯁꯨ ꯅꯣꯏ ꯅꯨꯄꯥꯗꯨꯅ ꯑꯗꯨ ꯌꯥꯕ꯭ꯔꯣ? ꯇꯪꯈꯥꯏ ꯑꯃ ꯁꯤꯔꯕ ꯅꯣꯏ ꯅꯨꯄꯥꯁꯤꯡꯗꯣ? ꯈꯣꯡꯄꯥꯛ ꯂꯩꯁꯟ ꯊꯝꯃꯕ꯭ꯔꯣ? ꯎꯄꯥꯛ ꯑꯄꯒ ꯃꯣꯔꯥ ꯊꯥꯔ ꯐꯝꯖꯜꯂꯕ꯭ꯔꯥ ꯅꯣꯏꯅ? ꯅꯨꯄꯥ ꯅꯣꯏꯁꯨꯅꯦ ꯍꯥꯏꯁꯦ꯫ ꯏꯔꯩꯕꯥꯛ ꯏꯔꯝꯗꯝꯁꯦ ꯃꯤꯅꯅꯦ ꯅꯣꯡꯃ ꯅꯣꯡꯃꯒꯤ, ꯅꯣꯡꯃ ꯅꯣꯡꯃꯒꯤ ꯀꯣꯛꯀꯤ ꯂꯥꯟ ꯇꯧꯁꯜꯂꯛꯑꯒꯅꯦ, ꯆꯞꯁꯜꯂꯛꯑꯒ, ꯆꯞꯁꯜꯂꯛꯑꯒ, ꯀꯣꯂꯨꯗ ꯆꯞꯈꯥꯏꯔꯕ ꯆꯨꯗꯧꯅ ꯑꯩꯈꯣꯏꯒꯤ ꯀꯩꯅꯣꯁꯦ, ꯑꯩꯈꯣꯏꯒꯤ ꯆꯨꯕꯥ ꯈꯛꯇꯪ ꯉꯥꯏꯔꯕ, ꯃꯍꯤ ꯌꯥꯎꯗ꯭ꯔꯕ ꯈꯨꯟꯅꯥꯏ ꯑꯃ ꯑꯣꯏꯔꯕꯅꯦꯕꯀꯣ꯫ ꯁꯤꯗꯩꯗ ꯅꯣꯏꯅ ꯇꯧꯔꯤꯁꯦ ꯀꯔꯤꯅꯣꯕ? ꯅꯀꯣꯛꯁꯤꯡꯗꯣ ꯀꯗꯥꯏ ꯄꯥꯟꯒꯦꯕ? ꯁꯦ, ꯀꯣꯛ ꯀꯣꯛ ꯍꯥꯏꯁꯦ, ꯁꯦ, ꯃꯥꯏ, ꯃꯤꯠ, ꯆꯤꯟ, ꯌꯥ, ꯅꯥꯇꯣꯟ, ꯁꯤ ꯈꯛꯇꯪ ꯄꯥꯟꯅꯕꯩ ꯅꯠꯇꯦ꯫ ꯁ꯭ꯋꯥꯏꯁꯤꯗ ꯋꯥꯈꯜ ꯈꯟꯅꯕ ꯖꯒꯥ ꯑꯃ ꯌꯥꯎꯕꯅꯦ, ꯈꯪꯕ꯭ꯔꯥ? ꯃꯤ ꯈꯨꯗꯤꯡꯃꯛꯀꯤ ꯑꯐꯕ ꯐꯠꯇꯕ ꯂꯣꯏꯅꯃꯛ ꯗꯥꯔꯛ ꯁꯥꯏꯠ ꯂꯣꯏ ꯂꯩꯔꯝꯒꯅꯤ, ꯄ꯭ꯔꯥꯏꯚꯦꯁꯤ ꯂꯣꯏ ꯂꯩꯔꯝꯒꯅꯤ, ꯑꯔꯣꯜ ꯑꯊꯨꯞ ꯂꯣꯏ ꯂꯩꯔꯝꯒꯅꯤ꯫ ꯑꯗꯨꯕꯨ ꯌꯥꯝ ꯀꯥ ꯍꯦꯟꯃꯜꯂꯤ, ꯌꯥꯝ ꯀꯥ ꯍꯦꯟꯃꯜꯂꯤ꯫ ꯑꯩꯈꯣꯏꯅ ꯀꯩꯗꯧꯔꯒꯦꯅꯦ ꯍꯥꯏꯔꯣ, ꯀꯃꯦꯟꯗ ꯍꯥꯏꯔꯨꯔꯒ ꯂꯋꯥꯏ ꯃꯆꯥ ꯑꯗꯨ ꯑꯗꯥ ꯈꯨꯕꯤ ꯋꯥꯔꯤꯌꯥꯔꯒ ꯇꯧꯁꯜꯂꯛꯏꯅꯦ꯫ ꯑꯩ ꯈꯨꯕꯤ ꯋꯥꯔꯤꯌꯥꯔ ꯑꯩꯈꯣꯏꯅꯅꯤꯅꯦ ꯅꯊ꯭ꯋꯥꯏꯁꯤꯡꯗꯣ ꯀꯜꯂꯤꯗꯣ, ꯃꯤꯅꯥꯏ ꯃꯆꯥꯖꯥ꯫ ꯃꯁꯤꯗꯩꯗ ꯀꯩꯅꯣ ꯇꯧꯔꯨꯔꯒꯅ ꯈꯤꯇꯪ ꯉꯥꯡꯉꯨꯔꯒ ꯋꯥꯔꯛ ꯋꯥꯇꯦꯝꯗꯨꯅ, ꯑꯗꯒꯤ ꯃꯌꯥꯝ ꯀꯩꯅꯣ ꯂꯨꯞꯅꯤ ꯈꯪꯗꯦ ꯀꯩꯅꯤ ꯈꯪꯗꯦ ꯊꯣꯛꯂꯛꯇꯅ ꯇꯧꯔꯨꯔꯦ ꯂꯧꯔꯣꯅꯦ꯫ ꯑꯁꯤꯗ ꯑꯥꯏꯟꯁꯦ ꯅꯣꯏ ꯄꯥꯏꯔꯕ, ꯑꯗꯨ ꯇꯧꯔꯕ, ꯑꯗꯥ ꯇꯧꯔꯕ ꯑꯗꯨꯝ ꯉꯥꯡꯗꯣꯏꯅꯦꯕ꯫ ꯁꯃꯥꯖꯁꯤꯗ ꯅꯣꯏꯅ ꯀꯌꯥꯃꯨꯛ ꯌꯥꯝꯅ ꯅꯣꯏ ꯈꯔ ꯊꯣꯛꯂꯛꯑꯒ ꯂꯩꯔꯤꯕ ꯈꯨꯟꯅꯥꯏꯁꯤꯗ ꯂꯩꯔꯤꯕ ꯅꯨꯄꯤꯁꯤꯡꯁꯦ ꯀꯌꯥꯃꯨꯛ ꯌꯥꯝ ꯆꯦꯟꯊꯩ ꯅꯣꯏ ꯅꯁꯥ ꯅꯁꯥ ꯈꯪꯗꯦꯕ꯫ ꯅꯣꯏꯗꯧꯅ ꯂꯣꯏ ꯎꯈꯤꯅꯦꯕ ꯃꯤꯇꯣꯞ ꯃꯤꯌꯥꯟ ꯆꯥꯁꯤꯡꯁꯤꯅ꯫ ꯍꯨꯏ ꯑꯃꯣꯝꯖꯥ, ꯍꯨꯏ ꯂꯥꯕꯖꯥ꯫ ꯍꯥꯏꯔꯨꯔꯒ ꯇꯧꯅꯨ꯫ ꯑꯩꯅ ꯑꯃꯨꯛꯀꯁꯨ ꯍꯥꯏꯔꯤ, ꯐꯤꯔꯣꯟ ꯃꯊꯣꯡ ꯃꯔꯝ ꯈꯪꯗ꯭ꯔꯒ ꯃꯇꯠ ꯃꯇꯥ ꯁꯦꯠꯂꯒ ꯆꯥꯎꯈꯠꯄ ꯑꯣꯏꯇꯥꯔꯒꯗꯤ ꯍꯦꯟꯅ ꯆꯥꯎꯈꯠꯅꯕ ꯍꯦꯟꯅ ꯆꯥꯎꯈꯠꯅꯕ ꯁꯦꯠꯇꯨꯅ ꯆꯠꯂꯁꯦꯕ꯫